ꯃꯌꯥꯝꯁꯨ ꯍꯥꯏꯕꯤꯔꯝꯃꯣꯀꯣ ꯍꯣꯔꯦꯟꯅꯦ ꯗꯥꯏꯂꯣꯛ ꯂꯣꯏꯔꯀꯥꯟꯗꯀꯣ ꯅꯨꯄꯥ ꯊꯣꯛꯑꯒꯅ ꯃꯤꯒꯤ ꯊꯃꯣꯏ ꯀꯥꯏꯅꯤꯀꯣ ꯊꯣꯛꯇ꯭ꯔꯒꯅ ꯀꯥꯏꯔꯣꯏꯗꯣꯏꯕ ꯑꯅꯤꯁꯦ ꯀꯔꯝꯕꯅ ꯐꯩ ꯃꯌꯥꯝꯒꯤ ꯃꯣꯠꯇꯨꯁꯨ ꯍꯥꯏꯕꯤꯔꯝꯃꯣ ꯑꯗꯨꯗꯤ ꯗꯥꯏꯂꯣꯛ ꯂꯣꯝꯗ ꯑꯗꯨꯝ ꯆꯪꯁꯤꯜꯂꯁꯦ ꯑꯩꯅ ꯅꯨꯡꯁꯤꯖꯔꯨꯕ ꯅꯪꯕꯨ ꯏꯔꯛꯑꯅꯤ ꯀꯥꯎꯄꯔ ꯆꯠꯍꯜꯂꯣ ꯍꯧꯈ꯭ꯔꯕ ꯏꯕꯥꯅꯤꯒꯤ ꯊꯧꯗꯣꯛꯁꯤꯡꯗꯣ ꯃꯦꯁꯦꯖ ꯀꯌꯥꯗꯣ ꯄꯥꯔꯒ ꯑꯩꯅ ꯉꯁꯤꯁꯨ ꯃꯃꯣꯠ ꯅꯣꯛꯆꯔꯤ ꯑꯗꯨꯕꯨ ꯈꯪꯂꯛꯄ ꯃꯤꯀꯨꯞꯇ ꯄꯤꯔꯥꯡ ꯁꯤꯟꯊꯗꯕꯁꯨ ꯅꯠꯇꯦ ꯑꯀꯥꯎ ꯄꯔꯩ ꯆꯠꯍꯜꯂꯣ ꯀꯩꯗꯧꯕꯒꯦ ꯅꯪꯒꯤ ꯋꯥꯈꯜ ꯑꯗꯣ ꯑꯩ ꯋꯥꯈꯜ ꯑꯁꯤꯗ ꯆꯨꯗꯨꯅ ꯑꯗꯨꯝ ꯂꯩꯔꯦ ꯉꯁꯤꯁꯨ ꯅꯤꯡꯁꯤꯡꯂꯤ ꯏꯕꯥꯅꯤꯅ ꯋꯥꯔꯤ ꯀꯌꯥ ꯁꯥꯟꯅꯈꯤꯕꯗꯣ ꯃꯦꯁꯦꯖ ꯀꯌꯥ ꯊꯥꯅꯈꯤꯕꯗꯣ ꯅꯨꯡꯁꯤꯔꯕ ꯑꯗꯨꯕꯨ ꯈꯪꯂꯛꯄ ꯋꯥꯈꯜ ꯇꯥꯔꯕ ꯃꯇꯝꯁꯤꯗꯗꯤ ꯐꯣꯡꯗꯣꯛꯂꯔꯣꯏ ꯅꯐꯝꯗ ꯑꯌꯦꯠꯄ ꯑꯣꯏꯔꯅꯤ ꯃꯤꯒꯤ ꯊꯃꯣꯏ ꯀꯥꯏꯈꯤꯅꯤ ꯑꯩꯅ ꯅꯨꯄꯥ ꯊꯣꯛꯑꯒ ꯊꯃꯣꯏ ꯀꯥꯏꯗꯣꯏ ꯁꯔꯨꯛ ꯅꯨꯄꯥ ꯊꯣꯛꯇꯅ ꯑꯩꯒꯤ ꯊꯃꯣꯏ ꯀꯥꯏꯕꯅꯤꯅ ꯐꯩ ꯄꯨꯟꯁꯤꯁꯤꯗ ꯅꯤꯡꯕ ꯊꯨꯡꯂꯕ ꯍꯥꯏꯕꯗꯣ ꯑꯗꯨꯁꯨ ꯂꯩꯖꯗ꯭ꯔꯦ ꯑꯩꯒꯤꯗꯤ ꯄꯨꯝꯅꯃꯛ ꯅꯤꯡꯕ ꯊꯨꯡꯂꯦ ꯅꯪꯅ ꯍꯔꯥꯎꯕꯗꯨꯅ ꯑꯩꯒꯤꯁꯨ ꯍꯔꯥꯎꯕꯅꯤ ꯅꯪꯒꯤ ꯅꯤꯡꯊꯨꯡꯕꯗꯨꯅ ꯑꯩꯒꯤꯁꯨ ꯑꯅꯤꯡꯕ ꯊꯨꯡꯕꯅꯤ ngasisu lepli nangi da magai ichel ne kanglaba turban mataida thamoi da chetna thajaba thamli halak ni themna ni nakta maninga ngai jarakpa nungsibi nangi na pau fangdraba thamoi sina oidabagi mai chakna kayani aigi famda nangna piram liba chaina nungsiba gi loi naidra lamai